ꯑꯩꯒꯤ ꯃꯃꯤꯡ ꯋꯥꯏ ꯂꯝꯖꯤꯡꯕ ꯁꯤꯡꯍ ꯍꯥꯏꯅ ꯀꯧꯏ꯫ ꯋꯥꯏꯁꯦ ꯌꯨꯝꯅꯥꯝꯅꯤ꯫ ꯑꯗꯨꯒ ꯑꯩꯅ ꯄꯥꯁ ꯇꯧꯔꯛꯄ ꯑꯦꯛꯖꯥꯝꯁꯦ ꯅꯦꯔꯤꯁ ꯍꯥꯏꯅ ꯏꯟꯁꯇꯤꯇ꯭ꯌꯨꯠ ꯑꯃꯅꯤ꯫ ꯑꯩ ꯑꯁꯥꯝꯗ ꯔꯦꯡꯛ 1ꯗ ꯂꯥꯛꯏ, ꯑꯗꯨꯒ ꯅꯣꯔꯠ ꯏꯁꯇ ꯔꯦꯡꯛ 14ꯗ ꯂꯥꯛꯏ꯫ ꯅꯦꯔꯤꯁ ꯍꯥꯏꯕꯗꯤ North Eastern Regional Institute of Science and Technology ꯍꯥꯏꯕꯅꯤ꯫ ꯑꯩ ꯃꯦꯇ꯭ꯔꯤꯛꯇꯗꯤ ꯌꯥꯝꯗꯤ ꯐꯍꯧꯗꯦ, ꯑꯗꯨꯕꯨ 82.83 ꯄꯥꯔꯁꯦꯟꯇꯦꯖ ꯐꯪꯉꯛꯏ, ꯑꯗꯨꯒ ꯑꯦꯗꯚꯥꯟꯁ ꯃꯦꯊꯁꯇ 100 ꯃꯥꯔꯛ ꯐꯪꯉꯛꯏ꯫ ꯂꯦꯇꯔꯗꯤ ꯑꯍꯨꯝ ꯈꯛꯇ ꯐꯪꯉꯛꯏ꯫ ꯑꯩ ꯏꯃꯥꯅꯨꯑꯦꯜ ꯏꯪꯂꯤꯁ ꯍꯥꯌꯔ ꯁꯦꯀꯦꯟꯗꯔꯤ ꯁ꯭ꯀꯨꯜꯗ ꯇꯝꯕ ꯁꯥꯇ꯭ꯔ ꯑꯃꯅꯤ꯫ ꯁꯤꯕꯥ ꯑꯋꯥꯡ ꯂꯩꯀꯥꯏꯒꯤ ꯃꯩꯔꯥ ꯄꯥꯏꯕꯤ ꯒ꯭ꯔꯨꯞꯅ ꯏꯆꯥꯒꯤ ꯑꯦꯛꯖꯥꯝ ꯄꯔꯤꯈꯥ ꯄꯥꯁ ꯇꯧꯕꯁꯤꯒꯤ, ꯐꯖꯅ ꯄꯥꯁ ꯇꯧꯔꯛꯄꯁꯤꯒꯤ ꯃꯌꯥꯝꯅ ꯂꯥꯛꯄꯤꯗꯅ ꯑꯣꯛꯄꯤꯔꯤꯕ ꯑꯁꯦ ꯃꯌꯥꯝꯕꯨ ꯊꯥꯒꯠꯆꯔꯤ꯫ ꯉꯁꯤ ꯑꯩꯈꯣꯏꯒꯤ ꯁꯤꯔꯕꯥꯔ ꯑꯋꯥꯡ ꯂꯩꯀꯥꯏꯒꯤ ꯌꯨꯝꯅꯥꯝ ꯂꯝꯖꯤꯡꯕ ꯁꯤꯡꯍꯅ ꯅꯦꯔꯤꯁꯇ ꯇꯣꯞ ꯑꯣꯏꯕꯁꯦ, ꯑꯗꯣ ꯑꯩꯈꯣꯏꯅ ꯃꯩꯔꯥ ꯄꯥꯏꯕꯤ ꯃꯌꯥꯝꯅ ꯃꯍꯥꯛꯄꯨ ꯇꯔꯥꯝꯅ ꯑꯣꯛꯄꯒꯤ ꯊꯧꯔꯝꯁꯦ ꯇꯧꯕꯒꯤꯗꯃꯛꯇ ꯃꯩꯔꯥ ꯄꯥꯏꯕꯤ ꯃꯌꯥꯝꯕꯨ ꯈꯨꯔꯨꯝꯖꯔꯤ꯫ ꯑꯉꯥꯡꯁꯤꯒꯤ ꯇꯨꯡꯒꯤ ꯄꯨꯟꯁꯤꯗ ꯍꯦꯟꯅ ꯃꯥꯏ ꯄꯥꯛꯄ ꯑꯣꯏꯁꯅꯨ ꯍꯥꯏꯅ ꯑꯩꯈꯣꯏ ꯃꯌꯥꯝꯅꯁꯨ ꯈꯨꯔꯨꯝꯖꯔꯤ꯫ ꯋꯥꯏ ꯂꯝꯖꯤꯡꯕ ꯍꯥꯏꯕꯗꯤ ꯌꯨꯝꯅꯥꯝ ꯂꯝꯖꯤꯡꯕ ꯍꯥꯏꯕꯅꯤ ꯃꯥꯏ ꯃꯃꯤꯡ ꯑꯁꯦꯡꯕꯁꯦ꯫ ꯑꯗꯣ ꯃꯥꯁꯦ, ꯑꯩ ꯏꯁꯥ ꯌꯨꯝꯅꯥꯝꯅꯤ, ꯃꯥꯁꯦ ꯑꯩꯒꯤ ꯏꯅꯥꯎꯅꯨꯄꯥꯒꯤ ꯃꯆꯥꯅꯤ꯫ ꯃꯥꯅ ꯉꯁꯤ ꯄꯥꯁ ꯇꯧꯕꯁꯦ ꯑꯩꯈꯣꯏ ꯑꯣꯜ ꯑꯁꯥꯝꯗ ꯑꯩꯈꯣꯏ ꯀꯁꯥꯔꯒꯤ ꯑꯣꯏꯅ ꯃꯥꯅ ꯇꯣꯞ ꯇꯥꯔꯛꯄꯁꯦ ꯑꯩꯈꯣꯏ ꯌꯥꯝ ꯍꯔꯥꯎꯔꯤ꯫ ꯉꯁꯤ ꯃꯥꯒꯤ ꯃꯆꯥ ꯑꯃꯅ ꯃꯤꯊꯣꯏ ꯃꯤꯍꯦꯟ ꯍꯣꯜꯂꯛꯄꯗ ꯑꯣꯏꯔꯛꯄ ꯃꯇꯝꯗ ꯑꯩꯈꯣꯏ ꯃꯌꯥꯝ ꯊꯋꯥꯏ ꯍꯛꯆꯥꯡ ꯌꯥꯎꯅ ꯃꯩꯔꯥ ꯄꯥꯏꯕꯤ ꯃꯌꯥꯝꯅ ꯍꯣꯠꯅ, "ꯑꯁ, ꯅꯪ ꯅꯆꯥꯗꯣ ꯑꯗꯨꯃꯥꯏꯅ ꯄꯥꯁ ꯇꯧꯔꯦ ꯈꯣꯠꯂꯦꯅ" ꯍꯥꯏꯕꯒꯤ ꯍꯔꯥꯎ ꯅꯨꯡꯉꯥꯏ ꯐꯣꯡꯗꯣꯛꯆꯕꯗꯣ ꯃꯗꯨꯈꯛ ꯑꯩꯈꯣꯏ ꯃꯌꯥꯝꯅ ꯍꯥꯏ ꯄꯦꯟꯖꯩ꯫ ꯑꯩꯒꯤꯗꯤ ꯏꯁꯨ ꯅꯨꯄꯥ ꯊꯣꯛꯏ꯫ ꯃꯍꯥꯛ ꯄꯥꯁ ꯇꯧꯔꯛꯄꯁꯦ ꯑꯃ, ꯃꯥ ꯁꯣꯁꯤꯌꯦꯜ ꯃꯦꯗꯤꯌꯥꯒ ꯌꯥꯝꯅ ꯀꯟꯇꯦꯛ ꯂꯩꯅꯗꯦ꯫ ꯁꯣꯁꯤꯌꯦꯜ ꯃꯦꯗꯤꯌꯥꯗ ꯀꯟꯇꯦꯛ ꯂꯩꯅꯕꯒꯤ ꯗꯤꯃꯦꯔꯤꯠꯁꯨ ꯂꯩ, ꯃꯦꯔꯤꯠꯁꯨ ꯂꯩ꯫ ꯑꯗꯨꯒ ꯊꯃꯣꯏꯗ ꯌꯣꯛꯇꯨꯅ ꯊꯝꯕ, ꯄꯨꯟꯁꯤꯒꯤ ꯑꯣꯏꯅ ꯅꯤꯡꯖꯕ ꯑꯦꯝ ꯑꯦꯟ ꯑꯣꯕꯖꯦꯛꯁꯤꯡꯗꯣ, ꯃꯗꯨꯗꯤ ꯃꯉꯣꯟꯗ ꯂꯦꯡꯗꯅ ꯂꯩꯒꯅꯤ ꯍꯥꯏꯅ ꯑꯩꯅ ꯑꯥꯁꯥ ꯇꯧꯏ꯫ ꯃꯔꯝꯗꯤ ꯃꯍꯥꯛꯅ ꯃꯦꯗꯤꯌꯥꯗ ꯌꯥꯝꯅ ꯍꯩ ꯁꯤꯡꯗꯕꯗꯣ꯫ ꯑꯩꯁꯨ ꯑꯗꯨꯃꯥꯏꯅ ꯑꯗꯨꯝ ꯇꯧꯏ꯫ ꯀꯥꯔꯦꯛꯇꯔꯁꯦ ꯃꯥꯒ ꯑꯩꯒ ꯑꯗꯨꯝ ꯀꯩꯅꯣꯗꯤ, ꯍꯦꯔꯤꯗꯤꯇꯔꯤ ꯑꯣꯏꯅ ꯑꯗꯨꯝ ꯂꯩ꯫ ꯃꯥ ꯍꯥꯏꯗꯤ ꯖꯦꯅꯦꯇꯤꯀꯦꯂꯤ ꯑꯣꯏꯅ ꯑꯩꯈꯣꯏꯁꯦ ꯑꯗꯨꯝ ꯂꯩꯌꯦꯕ꯫ ꯃꯥ ꯁꯣꯁꯤꯌꯦꯜ ꯃꯤꯗꯤꯌꯥꯁꯤꯗ ꯌꯥꯝ ꯁꯥꯊꯤꯅ ꯍꯩꯁꯤꯡꯅ ꯇꯥꯁ ꯇꯧꯁꯤꯟꯗꯕ ꯑꯃꯁꯨꯡ ꯃꯇꯣꯝ ꯅꯥꯏꯇꯣꯝ ꯇꯥꯔꯒ, ꯁꯝꯅ ꯍꯥꯏꯔꯕꯗ ꯑꯥꯏꯟꯁꯇꯥꯏꯟꯒꯨꯝꯕ ꯃꯤꯁꯤꯗꯤ ꯑꯪꯀ ꯑꯁꯤꯗ ꯍꯩꯌꯦꯕ꯫ ꯍꯩꯔꯒ ꯃꯥ ꯊꯕꯛ ꯁꯨꯡꯉꯝ ꯉꯝꯗꯦ, ꯀ꯭ꯂꯥꯔꯛ ꯑꯃ ꯖꯣꯕ ꯐꯥꯎ ꯐꯪꯈꯤꯗꯦ꯫ ꯑꯗꯣ ꯂꯥꯁꯇꯗꯤ ꯄ꯭ꯔꯦꯁꯤꯗꯦꯟ ꯑꯣꯏꯌꯨ ꯍꯥꯏꯌꯦꯕ꯫ ꯃꯥꯅ ꯊꯤꯑꯣꯔꯤ ꯑꯣꯐ ꯔꯤꯂꯦꯇꯤꯚꯤꯇꯤ ꯍꯥꯏꯁꯤ ꯏꯔꯤꯅꯤ꯫ ꯑꯗꯨꯒ ꯑꯗꯨꯒꯤ ꯀꯩꯅꯣꯁꯦ, ꯑꯦꯁꯦꯁꯦ ꯏꯗ꯭ꯔꯤꯉꯩ ꯃꯃꯥꯡꯗ ꯃꯥ ꯚꯥꯏꯑꯣꯂꯤꯟ ꯈꯣꯡꯉ ꯂꯦꯜꯂꯝꯃꯤꯅꯤ ꯃꯄꯨꯟꯁꯤꯗꯣ꯫ ꯂꯥꯁꯇ ꯃꯥꯅ ꯊꯤꯑꯣꯔꯤ ꯑꯣꯐ ꯔꯤꯂꯦꯇꯤꯚꯤꯇꯤ ꯍꯥꯏꯔꯤꯕ ꯑꯦꯁꯦꯁꯤꯃ ꯏꯕꯗ ꯄ꯭ꯔꯤꯊꯤꯕꯤꯁꯤꯗ ꯃꯥꯏ ꯃꯃꯤꯡꯁꯦ ꯀꯌꯥꯝ ꯃꯥꯅ ꯆꯦꯠꯅ ꯊꯥꯖꯖꯔꯝꯕ ꯃꯄꯨꯛꯅꯤꯡꯗ ꯂꯩꯕꯁꯤꯡꯗꯣ ꯃꯩ ꯆꯨꯈꯠꯄ ꯑꯇꯤꯌꯥꯒꯤ ꯅꯨꯃꯤꯠ ꯑꯗꯨꯃꯥꯏꯅ ꯃꯥꯁꯦ ꯊꯣꯛꯈꯤꯕꯅꯤ꯫ ꯃꯥꯃꯛ ꯅꯠꯇꯦ, ꯑꯩ ꯏꯁꯨꯁꯦ ꯑꯗꯨꯃꯛꯅꯦꯅ ꯑꯩꯅ ꯌꯥꯝ ꯊꯥꯖꯕ ꯅꯠꯇꯦ, ꯑꯗꯨꯒꯨꯝꯕ ꯑꯃ ꯑꯣꯏꯗꯤ ꯑꯣꯏꯍꯟꯅꯤꯡꯉꯤ꯫ ꯃꯇꯥꯡꯁꯤꯗ ꯑꯩ ꯂꯣꯏꯁꯤꯟꯖꯔꯦ꯫ Thank you. ꯉꯁꯤ ꯁꯤꯔꯤꯕꯥꯔ ꯑꯋꯥꯡ ꯂꯩꯀꯥꯏꯒꯤ ꯃꯩꯔꯥ ꯄꯥꯏꯕꯤꯒꯤ ꯇꯔꯞꯇꯒꯤ ꯑꯉꯥꯡ ꯑꯁꯤꯒꯤ ꯃꯤꯊꯣꯏ ꯃꯤꯍꯦꯟꯂꯛꯄ ꯍꯥꯏꯕꯗꯨ ꯋꯥꯏ ꯂꯝꯖꯤꯡꯕꯕꯨ ꯃꯤꯊꯣꯏ ꯃꯤꯍꯦꯟ ꯑꯣꯏꯔꯛꯄꯒꯤ ꯅꯨꯡꯉꯥꯏꯕ ꯐꯣꯡꯗꯣꯛꯄ ꯑꯣꯏꯅ ꯃꯌꯥꯝꯅ ꯊꯤꯒꯠ ꯇꯤꯟꯕꯤꯗꯨꯅ ꯃꯥꯒꯤ ꯈꯖꯤꯛ ꯏꯀꯥꯏ ꯈꯨꯝꯅꯕ ꯎꯠꯆꯕꯁꯤꯒꯤꯗꯃꯛꯇꯁꯨ ꯑꯩꯈꯣꯏ ꯃꯩꯔꯥ ꯄꯥꯏꯕꯤꯕꯨ ꯑꯩꯅ ꯑꯩꯒꯤ ꯇꯔꯞꯇꯒꯤ ꯊꯥꯒꯠꯆꯔꯤ꯫ ꯑꯗꯨꯒ ꯑꯩꯅ ꯋꯥꯐꯝ ꯈꯔ ꯊꯝꯖꯒꯦ ꯍꯥꯏꯔꯤꯕ ꯋꯥꯐꯝꯁꯦ ꯑꯁꯤꯅꯤ꯫ ꯑꯉꯥꯡꯁꯦ ꯑꯗꯨꯝ ꯑꯩꯅ ꯑꯗꯨꯝ ꯌꯦꯡꯖꯕꯗ ꯃꯁꯥꯒꯤ ꯄꯣꯂꯥꯏꯠꯅꯦꯁ ꯂꯩ, ꯑꯗꯨꯒ ꯏꯆꯝ ꯆꯝꯖꯩ, ꯑꯗꯨꯒ ꯃꯥꯒꯤ ꯊꯕꯛꯇꯗꯤ ꯃꯥ ꯃꯄꯨꯛꯅꯤꯡ ꯍꯟꯗꯦ ꯍꯥꯏꯕꯁꯦ, ꯃꯥꯒꯤ ꯀꯩꯅꯣꯗꯗꯤ, ꯃꯥꯒꯤ ꯊꯕꯛꯇꯗꯤ ꯃꯥꯁꯦ ꯃꯁꯥꯅ ꯌꯥꯝ ꯊꯋꯥꯏ ꯌꯥꯎꯖꯩ ꯍꯥꯏꯕꯁꯦ ꯑꯩꯒꯤ ꯇꯔꯞꯇꯒꯤꯁꯨ ꯑꯩ ꯊꯝꯖꯒꯦ, ꯑꯗꯨ ꯃꯌꯥꯝꯗꯁꯨ ꯑꯩ ꯈꯪꯍꯟꯖꯅꯤꯡꯉꯤ꯫ ꯑꯗꯨꯒ ꯀꯔꯤꯒꯨꯝꯕ ꯇꯨꯡꯗ ꯑꯊꯣꯏ ꯑꯍꯦꯟ ꯇꯥꯟꯅꯔꯛꯄꯒꯤ ꯂꯝꯕꯤꯗꯁꯨ ꯃꯍꯥꯛꯅ ꯍꯦꯟꯅ ꯑꯃꯨꯛ ꯍꯦꯟꯅ ꯃꯥꯏ ꯄꯥꯛꯄꯒꯤ ꯂꯝꯕꯤꯗ ꯑꯃꯨꯛ ꯍꯦꯟꯅ ꯆꯪꯁꯤꯜꯂꯛꯀꯅꯤ ꯍꯥꯏꯕꯁꯤꯒꯤ ꯑꯁꯥ ꯑꯃꯁꯨ ꯊꯝꯖꯒꯦ꯫ ꯑꯩ ꯌꯥꯝꯅ ꯍꯦꯟꯅ ꯀꯨꯏꯅꯁꯨ ꯉꯥꯡꯉꯣꯏ, ꯑꯗꯨꯒ ꯃꯌꯥꯝꯅꯁꯨ ꯃꯁꯤꯒꯤ ꯑꯥꯁꯤꯔꯕꯥꯗ ꯃꯪꯒꯣꯜꯁꯨ ꯄꯤꯅꯕꯤꯌꯨ ꯍꯥꯏꯕꯁꯤ ꯋꯥꯐꯝ ꯑꯃ ꯊꯝꯖꯔꯒ ꯑꯩꯅꯁꯨ ꯏꯁꯥꯒꯤ ꯇꯔꯞꯇꯒꯤ ꯑꯣꯏꯅ ꯑꯥꯁꯤꯔꯕꯥꯗ ꯃꯪꯒꯣꯜ ꯄꯤꯖꯔꯤ꯫ ꯂꯣꯏꯁꯤꯟꯖꯔꯒꯦ꯫